ꯑꯩꯈꯣꯏ ꯃꯅꯤꯄꯨꯔꯤ ꯑꯃ ꯑꯣꯏꯅ ꯃꯃꯥꯡ ꯊꯛꯀꯤ ꯑꯩꯈꯣꯏꯒꯤ ꯍꯧꯈ꯭ꯔꯕ ꯄꯨꯟꯁꯤꯔꯣꯜ ꯑꯩꯈꯣꯏꯒꯤ ꯆꯠꯅꯕꯤ ꯀꯜꯆꯔ ꯈꯨꯗꯝ ꯑꯣꯏꯅ ꯑꯩꯈꯣꯏꯅ ꯃꯅꯤꯄꯨꯔꯒꯤ ꯍꯤꯁꯇ꯭ꯔꯤ ꯈꯪꯗ꯭ꯔꯕꯗꯤ ꯑꯩ ꯃꯅꯤꯄꯨꯔꯤ ꯑꯃꯅꯤ ꯍꯥꯏꯅ ꯑꯇꯣꯞꯄꯁꯤꯡꯒꯤ ꯃꯥꯡꯗ ꯆꯥꯎꯊꯣꯛꯂꯨꯕ ꯌꯥꯔꯣꯏ꯫ ꯃꯅꯤꯄꯨꯔꯤ ꯑꯃ ꯑꯣꯏꯅ ꯍꯧꯈꯤꯕ ꯃꯇꯝꯒꯤ ꯋꯥꯔꯤ ꯍꯥꯏꯕꯗꯤ ꯍꯤꯁꯇ꯭ꯔꯤ ꯑꯁꯤ ꯈꯪꯕ ꯇꯉꯥꯏꯐꯗꯕꯅꯤ꯫ ꯑꯗꯨꯅ ꯉꯁꯤꯗꯤ ꯑꯩꯈꯣꯏꯒꯤ ꯆꯥꯎꯈꯠꯂꯕ ꯉꯁꯤꯒꯤ ꯁꯣꯁꯥꯏꯇꯤ ꯑꯁꯤꯒꯤ ꯊꯥꯛꯇ ꯄꯨꯈꯠꯄꯗ ꯆꯥꯎꯔꯕ ꯐꯤꯗꯥ ꯀꯜꯂꯤꯕ ꯑꯩꯈꯣꯏ ꯄꯨꯝꯅꯃꯛꯄꯨ ꯏꯗꯨꯀꯦꯁꯟꯒꯤ ꯃꯔꯨ ꯍꯨꯟꯕꯤꯔꯤꯕ ꯑꯩꯈꯣꯏꯒꯤ ꯃꯍꯩꯁꯪ ꯁ꯭ꯀꯨꯜ ꯑꯁꯤ ꯃꯅꯤꯄꯨꯔꯗ ꯃꯇꯧ ꯀꯔꯝꯅ ꯂꯩꯔꯛꯈꯤꯕꯅꯣ ꯍꯥꯏꯕꯗꯨ ꯑꯩꯈꯣꯏ ꯄꯨꯟꯅ ꯈꯪꯃꯤꯟꯅꯁꯤ꯫ ꯉꯜꯂꯤꯉꯩ ꯃꯇꯝꯗ ꯑꯩꯈꯣꯏꯒꯤ ꯃꯍꯩ ꯃꯁꯤꯡ ꯇꯝꯕꯒꯤ ꯃꯑꯣꯡ ꯑꯁꯤ ꯑꯣꯔꯦꯜ ꯇꯤꯆꯤꯡ ꯑꯃꯁꯨꯡ ꯃꯗꯨꯕꯨ ꯊꯃꯣꯏꯗ ꯄꯨꯛꯅꯤꯡ ꯆꯪꯅ ꯃꯦꯃꯣꯔꯥꯏꯖ ꯇꯧꯕꯒꯤ ꯃꯑꯣꯡ ꯑꯁꯨꯝꯅ ꯑꯣꯏꯔꯝꯃꯤ꯫ ꯃꯇꯝ ꯑꯗꯨꯗ ꯑꯏꯕ ꯂꯥꯏꯔꯤꯛ ꯂꯩꯇꯕꯅ ꯑꯣꯖꯥ ꯒꯨꯔꯨꯁꯤꯡ ꯑꯗꯨꯅ ꯃꯇꯝꯒ ꯆꯨꯅꯕ ꯃꯇꯥꯡ ꯃꯇꯥꯡꯒꯤ ꯂꯧꯁꯤꯡ ꯒ꯭ꯌꯥꯟ ꯑꯣꯔꯦꯜ ꯑꯣꯏꯅ ꯖꯦꯅꯦꯔꯦꯁꯟ ꯇꯨ ꯖꯦꯅꯦꯔꯦꯁꯟ ꯍꯥꯏꯕꯗꯤ ꯁꯨꯔꯣꯟ ꯇꯥꯛꯄ ꯑꯃꯁꯨꯡ ꯇꯝꯕꯤꯕꯒꯤ ꯊꯕꯛ ꯑꯁꯤ ꯆꯠꯊꯗꯨꯅ ꯂꯥꯛꯏ꯫ ꯑꯁꯨꯝ ꯆꯠꯊꯔꯛꯄꯅ ꯁꯣꯛ 1962ꯒꯤ ꯃꯇꯝ ꯑꯁꯤ ꯐꯥꯎꯕꯗ ꯏꯔꯝꯗꯝ ꯃꯅꯤꯄꯨꯔ ꯑꯁꯤꯗ ꯐꯣꯔꯃꯦꯜ ꯏꯗꯨꯀꯦꯁꯟꯒꯤꯗꯃꯛ ꯃꯅꯤꯄꯨꯔꯗ ꯁ꯭ꯀꯨꯜ ꯑꯃꯐꯥꯎ ꯂꯩꯔꯝꯗꯦ꯫ ꯃꯇꯥꯡꯁꯤꯗ ꯋꯥꯐꯝ ꯑꯃꯅ ꯕ꯭ꯔꯤꯇꯤꯁ ꯑꯁꯤ ꯂꯣꯏꯂꯝ ꯂꯩꯉꯥꯛ ꯁꯟꯗꯣꯛꯄꯒꯤ ꯃꯈꯣꯏꯕꯨ ꯑꯩꯈꯣꯏꯅ ꯌꯦꯛꯅꯕ ꯑꯣꯏꯅ ꯎꯔꯕꯁꯨ ꯀꯔꯤꯒꯨꯝꯕ ꯏꯔꯝꯗꯝ ꯑꯁꯤꯗ ꯕ꯭ꯔꯤꯇꯤꯁꯁꯤꯡ ꯂꯥꯛꯂꯝꯗ꯭ꯔꯕꯗꯤ ꯉꯁꯤꯒꯤ ꯑꯩꯈꯣꯏꯒꯤ ꯆꯥꯎꯈꯠꯄꯒꯤ ꯊꯥꯛ ꯑꯁꯤ ꯌꯧꯔꯝꯗꯕꯁꯨ ꯌꯥꯏ꯫ ꯃꯁꯤ ꯑꯩꯒꯤ ꯃꯣꯠꯅꯤ, ꯃꯌꯥꯝꯒꯤ ꯃꯣꯠꯁꯨ ꯀꯃꯦꯟꯇ ꯊꯝꯕꯤꯔꯝꯃꯨ꯫ ꯃꯔꯝꯗꯤ ꯏꯔꯝꯗꯝ ꯑꯁꯤꯗ ꯑꯩꯈꯣꯏꯒꯤ ꯏꯄꯥ ꯏꯄꯨꯁꯤꯡ ꯑꯗꯨꯕꯨ ꯃꯍꯩꯒꯤ ꯃꯉꯥꯜ ꯐꯪꯅꯕ ꯌꯥꯝ ꯀꯟꯅ ꯍꯣꯠꯅꯔꯕꯁꯨ ꯑꯩꯈꯣꯏꯒꯤ ꯏꯄꯥ ꯏꯄꯨꯁꯤꯡ ꯑꯗꯨ ꯃꯍꯩꯒꯤ ꯃꯉꯥꯜ ꯋꯥꯠꯄꯒꯤ ꯍꯥꯏꯒꯗ꯭ꯔꯥ ꯅꯠꯇ꯭ꯔꯒꯅ ꯑꯩꯈꯣꯏꯒꯤ ꯃꯃꯥꯡꯉꯩꯗꯒꯤ ꯂꯩꯔꯛꯂꯕ ꯑꯃꯗꯤ ꯆꯠꯅꯔꯛꯂꯕ ꯀꯜꯆꯔ ꯑꯁꯤꯒ ꯃꯈꯣꯏꯒꯤ ꯀꯜꯆꯔ ꯑꯁꯤꯒ ꯄꯨꯟꯁꯤꯟꯅꯕ ꯄꯥꯝꯗꯕꯩ ꯑꯣꯏꯒꯗ꯭ꯔꯥ ꯃꯇꯝꯗꯨꯗ ꯄꯣꯂꯤꯇꯤꯀꯦꯜ ꯑꯦꯖꯦꯟꯠ ꯑꯣꯏꯕ ꯃꯦꯖꯣꯔ ꯖꯦꯅꯔꯦꯜ W.F. ꯅꯨꯊꯜ ꯑꯃꯁꯨꯡ ꯀꯦꯞꯇꯦꯟ ꯖꯣꯔꯗꯣꯟ ꯃꯈꯣꯏ ꯑꯅꯤꯅ ꯁ꯭ꯀꯨꯜ ꯑꯃ ꯏꯁꯇꯥꯕ꯭ꯂꯤꯁ ꯇꯧꯅꯕ ꯍꯣꯠꯅꯕ ꯑꯗꯨ ꯑꯔꯦꯝꯕ ꯇꯥꯈꯤ꯫ ꯃꯁꯤꯅ ꯃꯔꯝ ꯑꯣꯏꯗꯨꯅ ꯄ꯭ꯔꯥꯏꯃꯥꯔꯤ ꯏꯗꯨꯀꯦꯁꯟ ꯂꯥꯛꯅꯕ ꯍꯣꯠꯅꯕꯗ ꯃꯇꯝ ꯌꯥꯝꯅ ꯆꯪꯈꯤ꯫ ꯃꯇꯝꯒꯤ ꯏꯆꯦꯜ ꯑꯁꯨꯝ ꯍꯧꯈꯤꯕꯅ ꯏꯅꯤꯡꯊꯧ ꯃꯍꯥꯔꯥꯖ ꯆꯟꯗ꯭ꯔꯀꯤꯔꯇꯤ ꯃꯁꯥꯃꯛꯅ ꯁꯥꯔ ꯖꯦꯝꯁ ꯖꯣꯟꯁꯇꯣꯟꯗ ꯑꯌꯥꯕ ꯄꯤꯗꯨꯅ ꯁꯣꯛ 1845ꯗ ꯏꯝꯐꯥꯜꯗ ꯏꯪꯂꯤꯁ ꯁ꯭ꯀꯨꯜ ꯑꯃ ꯂꯤꯡꯈꯠꯈꯤ꯫ ꯀꯥꯏꯅꯊꯪꯗ ꯍꯥꯏꯔꯤꯕ ꯁ꯭ꯀꯨꯜ ꯑꯁꯤ ꯃꯌꯥꯝꯅ ꯖꯣꯟꯁꯇꯣꯟ ꯃꯤꯗꯜ ꯏꯪꯂꯤꯁ ꯁ꯭ꯀꯨꯜ ꯍꯥꯏꯅ ꯈꯪꯅꯈꯤ꯫ ꯏꯪ ꯁꯣꯛ 1862ꯗꯒꯤ ꯏꯪ ꯁꯣꯛ 1865 ꯐꯥꯎꯕꯗ ꯏꯔꯝꯗꯝ ꯃꯅꯤꯄꯨꯔ ꯑꯁꯤꯗ ꯄꯨꯟꯅ ꯁ꯭ꯀꯨꯜ 3 ꯂꯤꯡꯈꯠꯈꯤ꯫ ꯁ꯭ꯀꯨꯜ 3 ꯑꯃꯅ ꯏꯝꯐꯥꯜ ꯑꯦꯔꯤꯌꯥꯗ ꯑꯗꯨꯒ ꯁ꯭ꯀꯨꯜ ꯑꯃꯅ ꯍꯧꯖꯤꯛ ꯑꯩꯈꯣꯏꯅ ꯃꯥꯎ ꯍꯥꯏꯅ ꯈꯪꯅꯔꯤꯕ ꯃꯐꯝ ꯑꯁꯤꯗ ꯂꯤꯡꯈꯠꯈꯤ꯫ ꯈꯟꯊꯔꯨꯔꯕꯗꯤ ꯑꯉꯛꯄ ꯑꯃꯗꯤ ꯌꯥꯝꯅ ꯅꯣꯛꯅꯤꯡꯕ ꯐꯥꯎꯏ꯫ ꯃꯇꯝꯗꯨꯒꯤ ꯃꯃꯥ ꯃꯄꯥ ꯑꯣꯏꯕꯁꯤꯡꯅ ꯃꯆꯥꯅꯨꯄꯥ ꯈꯛꯇꯃꯛ ꯁ꯭ꯀꯨꯜꯗ ꯊꯥꯗꯨꯅ ꯅꯨꯄꯤꯁꯤꯡꯅ ꯃꯍꯩꯒꯤ ꯃꯉꯥꯜ ꯐꯪꯍꯟꯗꯅ ꯌꯨꯝꯒꯤ ꯑꯃꯗꯤ ꯏꯃꯨꯡ ꯃꯅꯨꯡꯒꯤ ꯃꯇꯦꯡ ꯄꯥꯡꯍꯟꯕꯅ ꯃꯈꯣꯏꯒꯤ ꯁꯤꯟꯐꯝ ꯑꯣꯏꯍꯜꯂꯝꯃꯤ꯫ ꯅꯨꯄꯤꯁꯤꯡꯅ ꯃꯍꯩ ꯃꯁꯤꯡ ꯇꯝꯕꯗ ꯑꯁꯤꯒꯨꯝꯕ ꯃꯤꯅꯨꯡꯁꯤ ꯂꯩꯇ꯭ꯔꯕ ꯋꯥꯈꯜꯂꯣꯟ ꯑꯁꯤ ꯃꯇꯝ ꯑꯗꯨꯗ ꯂꯩꯔꯝꯂꯕꯁꯨ ꯏꯪ ꯁꯣꯛ 1858ꯗ ꯏꯝꯐꯥꯜꯗ ꯅꯨꯄꯤꯁꯤꯡ ꯈꯛꯇꯒꯤ ꯑꯣꯏꯕ ꯄ꯭ꯔꯥꯏꯃꯥꯔꯤ ꯁ꯭ꯀꯨꯜ ꯑꯃ ꯂꯤꯡꯈꯠꯈꯤ꯫ ꯃꯁꯤꯗ ꯁꯨꯞꯅꯒꯤ ꯅꯨꯄꯤ 12 ꯈꯛ ꯃꯤꯡ ꯆꯟꯈꯤ꯫ ꯃꯁꯤꯒꯤ ꯃꯇꯨꯡ ꯃꯍꯩ ꯃꯁꯤꯡꯒꯤ ꯂꯝꯗ ꯑꯁꯨꯝ ꯆꯥꯎꯈꯠꯂꯛꯄꯅ ꯀꯥꯏꯅꯊꯪꯗ ꯏꯗꯨꯀꯦꯁꯟꯒꯤ ꯂꯝꯗ ꯄꯥꯛꯊꯣꯛ ꯆꯥꯎꯊꯣꯛꯅ ꯌꯦꯡꯁꯤꯟꯕ ꯉꯝꯅꯕ ꯏꯪ ꯁꯣꯛ 1910ꯗ ꯗ ꯗꯤꯄꯥꯔꯠꯃꯦꯟꯠ ꯑꯣꯐ ꯏꯗꯨꯀꯦꯁꯟ ꯂꯤꯡꯈꯠꯈꯤ꯫ ꯑꯗꯨꯒ ꯃꯁꯤꯗꯒꯤ ꯆꯍꯤ ꯑꯃ ꯉꯟꯈꯠꯅ ꯁꯣꯛ 1918ꯗ ꯑꯍꯥꯟꯕ ꯑꯣꯏꯅ ꯁꯤꯜꯍꯦꯠꯇ ꯃꯦꯇ꯭ꯔꯤꯛ ꯑꯦꯛꯖꯥꯝ ꯊꯥꯈꯤ꯫ ꯃꯇꯝ ꯑꯁꯤ ꯐꯥꯎꯕꯗ ꯃꯅꯤꯄꯨꯔꯗ ꯍꯥꯏ ꯁ꯭ꯀꯨꯜ ꯂꯩꯔꯝꯗꯦ꯫ ꯁꯣꯛ 1819ꯗ ꯑꯍꯥꯟꯕ ꯑꯣꯏꯅ ꯖꯣꯟꯁꯇꯣꯟ ꯁ꯭ꯀꯨꯜ ꯍꯥꯏ ꯁ꯭ꯀꯨꯜ ꯂꯦꯚꯦꯜꯗ ꯑꯞꯒ꯭ꯔꯦꯗ ꯇꯧꯔꯒ ꯀꯜꯀꯇꯥ ꯌꯨꯅꯤꯚꯔꯁꯤꯇꯤꯗ ꯑꯦꯐꯤꯂꯤꯌꯦꯠ ꯇꯧꯈꯤ꯫ ꯅꯣꯡꯃꯒꯤ ꯃꯍꯩ ꯃꯁꯤꯡꯗ ꯊꯋꯥꯏ ꯌꯥꯎꯕ ꯑꯁꯨꯝ ꯍꯦꯟꯒꯠꯂꯛꯇꯨꯅ ꯏꯔꯝꯗꯝ ꯑꯁꯤꯗꯁꯨ ꯗꯣꯛꯇꯔꯁ, ꯏꯟꯖꯤꯅꯤꯌꯔꯁ ꯑꯃꯗꯤ ꯒ꯭ꯔꯦꯖꯨꯋꯦꯠ ꯀꯌꯥꯃꯔꯨꯝ ꯊꯣꯔꯛꯈꯤ꯫ ꯂꯥꯟꯅ ꯃꯤꯑꯣꯏꯕ ꯈꯨꯟꯅꯥꯏꯗ ꯀꯌꯥꯒꯤ ꯃꯇꯤꯛ ꯆꯩꯊꯦꯡ ꯄꯤꯕꯒꯦ ꯍꯥꯏꯕꯗꯨ ꯄꯤꯛꯈ꯭ꯔꯕ ꯏꯔꯝꯗꯝ ꯃꯅꯤꯄꯨꯔ ꯑꯁꯤꯗꯁꯨ ꯁꯣꯛ 1938ꯗꯒꯤ ꯁꯣꯛ 1993 ꯐꯥꯎ ꯋꯥꯔꯜꯗ ꯋꯥꯔ IIꯒꯤ ꯃꯔꯝꯅ ꯏꯔꯝꯗꯝ ꯑꯁꯤꯒꯤ ꯃꯍꯩ ꯃꯁꯤꯡꯒꯤ ꯂꯝꯗ ꯌꯥꯝꯅ ꯆꯥꯎꯅ ꯆꯩꯊꯦꯡ ꯄꯤꯈꯤ꯫ ꯂꯥꯟꯅ ꯃꯍꯩ ꯃꯁꯤꯡ ꯄꯨꯝꯕ ꯂꯨꯞꯂꯨꯔꯕ ꯃꯇꯨꯡ ꯁꯣꯛ 1994ꯗ ꯁ꯭ꯀꯨꯜ ꯈꯔꯈꯛ ꯑꯃꯨꯛ ꯍꯥꯡꯗꯣꯛꯂꯝꯃꯤ꯫ ꯃꯇꯝ ꯑꯁꯤꯗꯗꯤ ꯂꯥꯏꯔꯤꯛꯇ ꯊꯋꯥꯏ ꯌꯥꯎꯖꯕ ꯀꯌꯥꯃꯔꯨꯝ ꯏꯔꯝꯗꯝ ꯑꯁꯤꯗꯁꯨ ꯂꯩꯔꯦ꯫ ꯃꯈꯣꯏꯁꯤꯡ ꯑꯗꯨꯒꯤ ꯃꯔꯛꯇ ꯃꯅꯤꯄꯨꯔ ꯏꯃꯥꯒꯤ ꯃꯃꯣꯝꯂꯣꯏ ꯃꯍꯥꯔꯥꯅꯤ ꯙꯅꯃꯟꯖꯨꯔꯤꯅ ꯍꯥꯌꯔ ꯏꯗꯨꯀꯦꯁꯟ ꯐꯪꯅꯕꯒꯤꯗꯃꯛ ꯃꯁꯥꯃꯛꯀꯤ ꯃꯃꯤꯡꯗ ꯏꯪ ꯁꯣꯛ 1893ꯗ ꯃꯇꯝ ꯑꯗꯨꯒꯤ ꯂꯨꯄꯥ 10,000 ꯗꯣꯅꯦꯠ ꯇꯧꯗꯨꯅ ꯀꯣꯂꯦꯖ ꯑꯃ ꯏꯝꯐꯥꯜꯗ ꯂꯤꯡꯈꯠꯈꯤ꯫ ꯋꯥꯔꯜꯗ ꯋꯥꯔ IIꯁꯨ ꯂꯣꯏꯈ꯭ꯔꯦ꯫ ꯃꯁꯤꯗꯒꯤ ꯃꯍꯩ ꯃꯁꯤꯡꯗ ꯊꯋꯥꯏ ꯌꯥꯎꯕ ꯃꯤꯒꯤ ꯃꯁꯤꯡ ꯅꯣꯡꯃꯒꯤ ꯍꯦꯟꯒꯠꯂꯛꯈꯤ ꯑꯃꯗꯤ ꯁ꯭ꯀꯨꯜ ꯀꯌꯥꯃꯔꯨꯝ ꯃꯊꯪ ꯊꯣꯔꯛꯇꯨꯅ ꯉꯁꯤ ꯑꯩꯈꯣꯏꯅ ꯎꯔꯤꯕ ꯁꯤꯆꯨꯋꯦꯁꯟ ꯑꯁꯤ ꯌꯧꯔꯛꯈꯤꯕꯅꯤ꯫ ꯁꯣꯛ 2005ꯗꯒꯤꯅ ꯁꯣꯛ 2006 ꯐꯥꯎꯕꯒꯤ ꯃꯅꯨꯡ ꯑꯁꯤꯗ ꯀ꯭ꯂꯥꯁ 1ꯗꯒꯤꯅ ꯀ꯭ꯂꯥꯁ 5 ꯐꯥꯎꯕꯒꯤꯏꯟꯔꯣꯜꯃꯦꯟꯠ ꯃꯁꯤꯡ ꯑꯁꯤ 3,62,988 ꯑꯣꯏ ꯑꯗꯨꯒ ꯄ꯭ꯔꯥꯏꯃꯥꯔꯤ ꯁ꯭ꯀꯨꯜꯅ 2,918 ꯑꯣꯏꯈꯤ꯫ ꯑꯗꯨꯒ ꯀ꯭ꯂꯥꯁ 6ꯗꯒꯤꯅ ꯀ꯭ꯂꯥꯁ 8 ꯐꯥꯎꯕꯒꯤꯏꯟꯔꯣꯜꯃꯦꯟꯠ ꯃꯁꯤꯡ ꯑꯁꯤꯅ 1,18,308 ꯑꯣꯏ꯫
ꯑꯗꯨꯒ ꯑꯞꯄꯔ ꯄ꯭ꯔꯥꯏꯃꯥꯔꯤ ꯁ꯭ꯀꯨꯜꯅ 908 ꯈꯛ ꯑꯣꯏꯈꯤ꯫ ꯃꯇꯥꯡ ꯑꯁꯤ ꯐꯥꯎꯕꯗ ꯌꯦꯡꯕꯤꯔꯛꯄ ꯚ꯭ꯌꯨꯋꯔꯁꯤꯡꯅꯗꯤ ꯃꯇꯧ ꯀꯔꯝꯅ ꯃꯅꯤꯄꯨꯔꯗ ꯁ꯭ꯀꯨꯜ ꯂꯥꯛꯈꯤ ꯍꯥꯏꯕꯗꯨꯒꯤ ꯁꯝꯂꯞꯄ ꯅꯣꯂꯦꯖ ꯂꯩꯕꯤꯔꯝꯂꯅꯤ ꯍꯥꯏꯅ ꯈꯟꯖꯩ꯫ ꯃꯇꯨꯡ ꯇꯥꯔꯛꯄꯗꯁꯨ ꯃꯌꯥꯝꯅ ꯃꯅꯤꯄꯨꯔꯒꯤ ꯑꯣꯏꯕ ꯇꯣꯄꯤꯛꯁꯤꯡ ꯁꯖꯦꯁ ꯇꯧꯕꯤꯔꯛꯇꯨꯅ ꯑꯩꯈꯣꯏ ꯄꯨꯟꯅ ꯒ꯭ꯌꯥꯟ ꯂꯧꯁꯤꯡ ꯍꯦꯟꯒꯠꯃꯤꯟꯅꯁꯤ ꯍꯥꯏꯕ ꯋꯥꯐꯝ ꯑꯁꯤ ꯊꯝꯖꯔꯒ ꯉꯁꯤꯒꯤ ꯑꯣꯏꯅꯗꯤ ꯃꯌꯥꯝꯕꯨ ꯇꯤꯀꯦ ꯐꯦꯛꯁꯅ ꯀꯥꯏꯅꯅꯕꯒꯤ ꯇꯥꯟꯖꯥ ꯑꯗꯨ ꯂꯧꯖꯔꯤ꯫ ꯃꯃꯥꯡꯒꯤ ꯚꯤꯗꯤꯑꯣꯗ ꯑꯩꯅ ꯍꯪꯖꯈꯤꯕ ꯋꯥꯍꯪ, ꯃꯥꯂꯦꯝ ꯑꯁꯤꯗ ꯈ꯭ꯋꯥꯏꯗꯒꯤ ꯚꯤꯖꯤꯠ ꯇꯧꯕ ꯑꯅꯤꯁꯨꯕ ꯂꯩꯕꯥꯛ ꯑꯗꯨ ꯀꯔꯝꯕ ꯂꯩꯕꯥꯛꯅꯣ? ꯍꯥꯏꯔꯤꯕ ꯋꯥꯍꯪ ꯑꯁꯤꯒꯤ ꯄꯥꯎꯈꯨꯝ ꯑꯁꯤ ꯁ꯭ꯄꯦꯟꯅꯤ꯫ ꯑꯇꯩ ꯑꯇꯣꯞꯄ ꯀꯃꯦꯟꯠꯁꯤꯡꯁꯨ ꯌꯥꯝꯅ ꯄꯤꯕꯤꯔꯛꯏ꯫ ꯃꯁꯤꯒꯤꯗꯃꯛꯇ ꯇꯤꯀꯦ ꯐꯦꯛꯁ ꯆꯦꯅꯦꯜ ꯑꯁꯤꯒꯤ ꯃꯥꯏꯀꯩꯗꯒꯤ ꯑꯗꯣꯝꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫